ꯖꯤꯔꯤꯕꯥꯝꯒꯤ ꯅꯤꯡꯁꯤꯡ ꯈꯨꯟꯗ ꯂꯩꯔꯤꯕ 50 ꯕꯦꯗꯦꯗ ꯍꯣꯁꯄꯤꯇꯥꯜ ꯑꯁꯤ ꯗꯤꯁꯇ꯭ꯔꯤꯛ ꯍꯣꯁꯄꯤꯇꯥꯜꯒꯤ ꯊꯥꯛꯇ ꯄꯨꯈꯠꯄꯤꯌꯨ ꯍꯥꯏꯗꯨꯅ ꯃꯇꯝ ꯀꯌꯥꯒꯤ ꯃꯃꯥꯡꯗꯒꯤ ꯂꯩꯉꯥꯛꯇ ꯇꯛꯅꯗꯨꯅ ꯂꯥꯛꯄ ꯑꯗꯨ ꯂꯩꯉꯥꯛꯅ ꯊꯕꯛ ꯑꯣꯏꯅ ꯑꯣꯟꯊꯣꯔꯛꯇꯕꯗꯒꯤ ꯉꯔꯥꯡ ꯑꯌꯨꯛꯇꯒꯤ ꯗꯤꯁꯇ꯭ꯔꯤꯛ ꯍꯣꯁꯄꯤꯇꯥꯜ ꯃꯣꯅꯤꯇꯔꯤꯡ ꯀꯃꯤꯇꯤ, ꯖꯤꯔꯤꯕꯥꯝ CSOs ꯑꯃꯗꯤ ꯃꯩꯔꯥ ꯄꯥꯏꯕꯤꯁꯤꯡꯅ ꯑꯥꯎꯠ ꯄꯦꯁꯦꯟ ꯗꯤꯄꯥꯔꯠꯃꯦꯟꯠ, OPD ꯑꯃꯗꯤ chief medical officer, CMO office ꯊꯣꯡ ꯂꯣꯟꯁꯤꯟꯈ꯭ꯔꯦ꯫ ꯍꯤꯔꯝ ꯑꯁꯤꯒ ꯃꯔꯤ ꯂꯩꯅꯅ ꯗꯤꯁꯇ꯭ꯔꯤꯛ ꯍꯣꯁꯄꯤꯇꯥꯜ ꯃꯣꯅꯤꯇꯔꯤꯡ ꯀꯃꯤꯇꯤ ꯖꯤꯔꯤꯕꯥꯝꯒꯤ ꯀꯟꯚꯦꯅꯔ N Sadananda ꯃꯩꯇꯩꯅ ꯄꯥꯎꯃꯤꯁꯤꯡꯗ ꯍꯥꯏ, ꯗꯤꯁꯇ꯭ꯔꯤꯛ ꯍꯣꯁꯄꯤꯇꯥꯜ ꯃꯣꯅꯤꯇꯔꯤꯡ ꯀꯃꯤꯇꯤ ꯑꯃꯁꯨꯡ ꯖꯤꯔꯤꯕꯥꯝꯒꯤ ꯇꯣꯉꯥꯟ ꯇꯣꯉꯥꯟꯕ ꯁꯤꯚꯤꯜ ꯁꯣꯁꯥꯏꯇꯤ ꯑꯣꯔꯒꯅꯥꯏꯖꯦꯁꯟ ꯑꯃꯗꯤ ꯏꯃꯥ ꯂꯨꯞꯁꯤꯡꯅ ꯃꯃꯥꯡꯗꯒꯤ ꯖꯤꯔꯤꯕꯥꯝ ꯍꯣꯁꯄꯤꯇꯥꯜ ꯑꯁꯤ ꯃꯄꯨꯡ ꯐꯥꯕ ꯗꯤꯁꯇ꯭ꯔꯤꯛ ꯍꯣꯁꯄꯤꯇꯥꯜ ꯑꯃ ꯑꯣꯏꯍꯟꯅꯕ ꯑꯃꯗꯤ ꯗꯣꯛꯇꯔ ꯃꯇꯤꯛ ꯆꯥꯅ ꯊꯝꯕꯤꯅꯕ ꯂꯩꯉꯥꯛꯇ ꯇꯛꯅꯗꯨꯅ ꯂꯥꯛꯄꯅꯤ꯫ ꯃꯁꯤꯒꯤ ꯃꯊꯛꯇ ꯗꯣꯛꯇꯔꯁꯤꯡ ꯉꯥꯏꯍꯥꯛ ꯂꯩꯇꯅ ꯁꯤꯟꯗꯣꯛ ꯁꯤꯟꯖꯤꯟ ꯇꯧꯔꯤꯕ ꯑꯁꯤ ꯇꯧꯕꯤꯗꯅꯕ ꯃꯅꯤꯄꯨꯔ ꯂꯩꯉꯥꯛꯇ ꯀꯌꯥꯔꯛ ꯍꯟꯅ ꯑꯏꯕ ꯆꯦꯔꯣꯜ ꯊꯥꯗꯨꯅ ꯑꯃꯗꯤ ꯃꯤꯅꯤꯁꯇꯔꯒꯤ ꯂꯦꯚꯦꯜ ꯐꯥꯎꯕ ꯌꯧꯅ ꯃꯔꯤ ꯂꯩꯅꯕꯁꯤꯡ ꯎꯅꯗꯨꯅ ꯂꯥꯛꯄꯅꯤ꯫ ꯃꯃꯥꯡꯗ CMO ꯌꯥꯎꯅ ꯗꯣꯛꯇꯔ ꯈꯔ ꯇ꯭ꯔꯥꯟꯁꯐꯔ ꯇꯧꯈꯤꯕꯒꯤ ꯃꯇꯥꯡꯗ ꯂꯩꯉꯥꯛꯀꯤ ꯃꯤꯍꯨꯠꯁꯤꯡꯒ ꯃꯤꯐꯝ ꯑꯃ ꯐꯝꯗꯨꯅ ꯃꯇꯤꯛ ꯆꯥꯕ ꯗꯣꯛꯇꯔꯅ CMO ꯑꯣꯏꯍꯟꯅꯕ ꯑꯃꯗꯤ ꯊꯥ 3 ꯈꯨꯗꯤꯡꯒꯤ ꯁ꯭ꯄꯦꯁꯤꯌꯦꯂꯤꯁ ꯗꯣꯛꯇꯔ ꯑꯍꯨꯝ ꯊꯥꯔꯛꯅꯕꯒꯤ ꯋꯥꯐꯝ ꯊꯝꯈꯤꯕꯅꯤ꯫ ꯑꯗꯨꯕꯨ ꯒ꯭ꯔꯦꯗ ꯁꯨꯕ ꯃꯁꯥꯒꯤ ꯔꯦꯡꯛ ꯂꯩꯕ CMO transfer ꯇꯧꯈ꯭ꯔꯒ ꯒ꯭ꯔꯦꯗ ꯁꯨꯗꯕ ꯗꯣꯛꯇꯔ ꯑꯃꯅ ꯏꯟꯆꯥꯔꯖ ꯑꯣꯏꯅ CMO ꯑꯣꯏꯍꯟꯕ ꯑꯁꯤꯗꯤ ꯂꯩꯉꯥꯛꯅ ꯖꯤꯔꯤꯕꯥꯝꯒꯤ ꯃꯤꯌꯥꯝ ꯃꯤꯔꯥꯏꯕꯅꯤ ꯍꯥꯏꯅ N ꯁꯗꯥꯅꯟꯗꯅ ꯄꯥꯎꯃꯤꯁꯤꯡꯗ ꯄꯦꯟꯗꯕ ꯋꯥꯐꯝ ꯀꯌꯥ ꯐꯣꯡꯗꯣꯛꯈꯤ꯫